ꯅꯣꯏꯁꯤ ꯀꯩꯒꯤꯅꯣ ꯃꯁꯤ ꯑꯉꯥꯡꯁꯤꯕꯣ ꯀꯅꯥꯗꯅꯣ ꯍꯥꯏꯁꯤꯕꯣ ꯑꯕꯦꯝꯃ ꯅꯥꯕ꯭ꯔꯥ ꯅꯥꯏ ꯁꯥꯔ ꯅꯪꯅ ꯅꯔꯣꯟ ꯊꯣꯛꯇ꯭ꯔꯤꯈꯩꯅꯦ ꯆꯩ ꯃꯁꯤꯡꯁꯤ ꯁꯨꯝ ꯍꯦꯟꯒꯠꯂꯛꯀꯅꯤꯌꯦ ꯅꯪ ꯍꯌꯦꯡꯗꯩ ꯇꯨꯏꯁꯟ ꯂꯥꯛꯄ ꯌꯥꯔꯣꯏ ꯋꯥ ꯉꯥꯡꯉꯣꯏꯗꯣꯏ ꯑꯣꯏꯔꯗꯤꯅꯦ ꯑꯩꯒꯤꯁꯤꯗ ꯂꯥꯛꯀꯅꯣ Hello, Juhi. ꯌꯥꯝ ꯌꯦꯠꯄꯤ ꯈꯣꯠꯄꯤ ꯅꯨꯡꯉꯥꯏꯔꯣꯏꯗꯕ ꯑꯣꯏꯔꯒꯅ ꯊꯣꯛ ꯂꯣꯏꯁꯤꯟꯈ꯭ꯔꯁꯤꯔꯣ ꯃꯗꯨ ꯈꯟꯅꯕ ꯌꯥꯏ ꯄꯥꯎ ꯋꯥꯍꯩꯅ ꯍꯥꯏꯕ ꯍꯩꯇ꯭ꯔꯁꯨ ꯊꯕꯛꯅ ꯎꯠꯄꯗꯤ ꯍꯩꯅꯤ ꯉꯝꯅꯤ ꯍꯥꯏꯈꯤꯕꯅꯤ ꯑꯗꯨꯅ ꯊꯕꯛꯅ ꯎꯠꯄꯤꯌꯨ ꯆꯥꯛ ꯆꯥꯕꯤꯌꯨ ꯄ꯭ꯂꯤꯖ ꯇꯜꯂꯤꯁꯤꯅꯦ ꯀꯩꯒꯤ ꯑꯃꯨꯛ ꯈꯪꯗꯦ ꯁꯦ ꯀꯥꯞꯄꯤꯒꯦꯁꯦ ꯌꯦꯡꯉꯣꯁꯦ ꯁꯦ ꯁꯦꯝꯃꯤ ꯑꯩ ꯇꯜꯂꯦꯕ ꯑꯩ ꯁꯛꯇꯣ ꯐꯣꯇꯣꯗ ꯀꯩꯅꯣꯝ ꯇꯧꯕꯅꯦ ꯑꯗꯨ ꯑꯣꯏꯔꯁꯨ ꯑꯩ ꯀꯥꯞꯄꯤꯒꯦꯕꯁꯦ ꯍꯩꯃꯥ ꯌꯦꯡꯉꯛꯑꯣꯃꯤ ꯑꯗꯨꯒꯤ ꯄꯨꯕꯤꯔ ꯂꯥꯛꯄꯅꯤ ꯀꯩꯅꯣ ꯂꯥꯏꯖꯅꯪꯁꯤꯗꯤ ꯑꯉꯥꯡ ꯏꯟꯈꯠꯂꯛꯄꯒ ꯆꯞ ꯍꯦꯛ ꯃꯥꯟꯅꯩꯍꯦ ꯑꯩꯁꯦ ꯗꯨꯀꯥꯟ ꯃꯄꯨꯗꯨꯗ ꯆꯤꯟ ꯊꯤꯔꯝꯃꯒꯅꯤ ꯂꯥꯛꯏꯁꯦ ꯑꯔꯨꯕ ꯊꯕꯛ ꯑꯃ ꯆꯠꯂꯨꯒꯦꯅ ꯍꯥꯏꯖꯜꯂꯝꯃꯤꯅꯤ ꯑꯗꯨꯒ ꯋꯥꯊꯤ ꯋꯥꯔꯦꯝ ꯍꯦꯛ ꯇꯧꯔꯨꯗꯅ